ꯋꯥꯟ ꯕꯥꯏ ꯋꯥꯟ ꯍꯥꯎꯁ ꯂꯣꯏꯅ ꯆꯦꯛ ꯇꯧ꯫ ꯑꯗꯨꯒ ꯌꯨꯝ ꯅꯛꯅꯅ, ꯀꯥ ꯅꯛꯅꯅ ꯂꯩꯔꯝꯕꯈꯩ ꯂꯣꯏꯅ ꯄꯤꯛ ꯑꯞ ꯇꯧꯔꯣ, then keep them in the COVID care center. ꯑꯗꯨ ꯑꯣꯏꯔꯗꯤ ꯚꯤꯂꯦꯖꯗ ꯁꯟꯗꯣꯛꯄ ꯂꯦꯞꯄꯅꯤ, ꯅꯠꯇ꯭ꯔꯗꯤ ꯉꯝꯃꯣꯏ꯫ Thank you for serving the orphans and doing this for caring parents, huh? So it is a mission-oriented here. Yes, sir. It is the first of its kind in the hill district. A medical college is coming up. Yes. He could be honored by our Chief Minister. Bless him also as he have other programs. ꯑꯩ ꯂꯥꯛꯄꯁꯤ, I'm here to say, "Don't worry, we are with you" ꯍꯥꯏꯅ ꯍꯥꯏꯕ ꯂꯥꯛꯄꯅꯤ꯫ ꯃꯔꯝꯗꯤ during such trying time, we need help to each other. ꯑꯗꯨꯅ ꯑꯩꯈꯣꯏ ꯃꯗꯨꯒꯤ ꯂꯥꯛꯄꯅꯤꯅ ꯑꯩꯈꯣꯏ ꯀꯔꯤꯁꯨ, ꯑꯗꯨꯅ is the first kind of this oxygen plant in the entire hill district of Manipur. This is the first of its kind in Churachandpur. ꯑꯍꯥꯟꯕꯅꯤ꯫ ꯑꯗꯨꯅ ꯊꯦꯡꯉꯝꯃꯕꯅꯤ꯫ ꯃꯤꯅꯤꯁꯇ꯭ꯔꯤꯗꯒꯤ ꯑꯥꯗ ꯗꯦꯜꯂꯤꯗ, ꯃꯍꯥꯔꯥꯁꯇ꯭ꯔꯗ ꯑꯥꯗ ꯇꯧꯅꯔꯤꯕ ꯄꯣꯠꯇꯨꯅ ꯃꯅꯤꯄꯨꯔꯒꯤꯗꯤ ꯀꯌꯥ ꯀꯟꯅꯁꯨ ꯇꯧꯗꯦ ꯍꯥꯏꯔꯀꯥꯟꯗ ꯖꯨꯟꯒꯤ ꯂꯥꯁ ꯋꯤꯛꯇ ꯇꯥꯔꯛꯈ꯭ꯔꯅꯤ꯫ ꯃꯥꯡꯉꯤ ꯁꯤꯌꯔ, ꯍꯤꯌꯔ ꯏꯁ ꯗ ꯋꯤꯅꯦꯖ꯫ ꯑꯗꯒꯤ ꯑꯩꯅ "ꯅꯣ, ꯅꯣ, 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 ꯃꯗꯨ ꯌꯥꯔꯣꯏ"ꯅ ꯇꯧꯔꯀꯥꯟꯗ ꯑꯥꯗ ꯂꯩꯕ ꯍꯣꯝ ꯃꯤꯅꯤꯁꯇ꯭ꯔꯤꯒꯤ ꯂꯦꯚꯦꯜꯗ, ꯑꯗꯒꯤ ꯁꯦꯀ꯭ꯔꯦꯇꯔꯤ ꯍꯦꯜꯊꯇꯨ ꯗꯥꯏꯔꯦꯛ ꯑꯩ ꯋꯥꯔꯤ ꯁꯥꯔꯀꯥꯟꯗ ꯄ꯭ꯔꯣꯇꯣꯀꯣꯜꯒ ꯑꯝꯇ ꯊꯝꯗ꯭ꯔꯦ, ꯄ꯭ꯔꯣꯇꯣꯀꯣꯜꯒ ꯂꯣꯏ ꯊꯨꯒꯥꯏꯔꯀꯥꯟꯗ, that I have to save my peoples, I need this kind of plant immediately ꯍꯥꯏꯅ ꯇꯧꯕꯗꯒꯤ ꯑꯦꯌꯥꯔꯂꯤꯐ ꯇꯧꯕꯤꯔꯀꯥꯟꯗ ꯉꯁꯤ ꯁꯤꯅꯦ ꯊꯧꯕꯥꯜꯗ꯫ ꯁꯤ ꯊꯧꯕꯥꯜ ꯍꯥꯟꯅ ꯇꯧꯒꯦ ꯇꯧꯔꯝꯕꯅꯦ, ꯑꯗꯨꯕꯨ ꯅꯣ, ꯆꯨꯔꯆꯥꯟꯄꯨꯔꯒꯤ ꯂꯩꯔꯤꯕ ꯍꯧꯖꯤꯛ ꯁꯤꯆꯨꯋꯦꯁꯟꯁꯤꯗ ꯆꯨꯔꯆꯥꯟꯄꯨꯔꯗꯅ ꯍꯥꯟꯅ ꯃꯔꯨ ꯑꯣꯏ ꯍꯥꯏꯅ ꯍꯥꯏꯔꯀꯥꯟꯗ, I really thanks the company peoples also. You have finished it within months. And I also thanks the Deputy Commissioner and the other official who contributed at your best level. ꯃꯔꯝꯗꯤ ꯁꯤꯗꯩꯗ ꯑꯩ ꯗꯥꯛꯇꯔꯅ ꯇꯧꯒꯗꯕꯅꯤ, DCꯅ ꯇꯧꯒꯗꯕꯅꯤ, ꯄꯨꯂꯤꯁꯅ ꯇꯧꯒꯗꯕꯅꯤ ꯍꯥꯏꯅ ꯂꯩꯕ ꯌꯥꯗꯦ꯫ And I also sometimes called SP, "Hey, Amit, जाओ, तुम जाके देखो।" DC को भी बोलते, ꯑꯩ ꯍꯥꯏꯔ ꯍꯥꯏꯔꯒ ꯑꯗꯨꯃꯥꯏꯅ ꯇꯧꯔꯒ ꯇꯧꯕꯅꯤ꯫ ꯏꯚꯟ ꯑꯣꯅꯔꯦꯕꯜ MLAꯁꯤꯡ, ꯁꯦꯅꯤꯌꯔꯁꯤꯡ, "ꯄꯨ ꯅꯣꯏ ꯈꯔ ꯆꯪꯉꯒ ꯑꯃꯨꯛꯇ ꯌꯦꯡꯉꯣ, ꯁꯪꯉꯨꯅꯦ, ꯂꯥꯛꯑꯣꯅꯦ" ꯍꯥꯏꯗꯅ ꯍꯥꯏ꯫ ꯑꯗꯨꯅ ꯁꯤ ꯇꯧꯔꯦ꯫ ꯑꯗꯒꯤ ꯌꯥꯝ ꯅꯨꯡꯉꯥꯏꯕ ꯑꯃꯅ, ꯁꯤ ꯀꯩꯅꯣꯁꯨ, ꯑꯩꯈꯣꯏꯒꯤ ꯉꯁꯥꯏ ꯍꯥꯎꯄꯨꯅ ꯍꯥꯏꯈꯤꯕ, after 12 years ꯑꯩꯈꯣꯏꯒꯤ ꯑꯦꯗꯃꯤꯅꯤꯁꯇ꯭ꯔꯦꯇꯤꯚ ꯕ꯭ꯂꯣꯛ ꯂꯩꯔꯦ꯫ DC ꯑꯁꯤꯗ ꯐꯖꯅ ꯐꯝꯃꯒ, ꯑꯣꯐꯤꯁꯥꯔꯁꯤꯡ ꯐꯝꯃꯀꯥꯟꯗ, governance, proper governance, transparent governance, governance of the peoples, for the peoples, by the peoples ꯍꯥꯏꯕꯗꯨ ꯇꯥꯍꯟꯅꯕꯗꯨ, ꯃꯗꯨꯒꯤꯗꯨ ꯉꯁꯤ ꯏꯁꯣꯔꯅ ꯆꯥꯟꯕꯤꯗꯨꯅ ꯐꯪꯉꯦ꯫ The SOP provided by the state government. SOP is introduced and implement and order is issued after threadbare discussion with different level. ꯗꯣꯛꯇꯔꯁꯤꯡꯒꯤ, ꯑꯦꯛꯁꯄꯔꯠꯁꯤꯡꯒꯤ, ꯄꯨꯂꯤꯁꯁꯤꯡꯒꯤ, ꯁꯥꯏꯀꯣꯂꯣꯖꯤꯁꯁꯤꯡꯒꯤ, ꯁꯥꯏꯟꯇꯤꯁꯁꯤꯡꯒꯤ ꯃꯊꯪ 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 ꯗꯤꯁꯀꯁ ꯇꯧꯔꯀꯥꯟꯗ SOP ꯁꯦꯝꯃꯛꯏꯅꯦꯕ꯫ ꯑꯗꯨꯒꯤ SOPꯁꯤꯡꯗꯨ ꯄ꯭ꯔꯖꯥꯅ ꯉꯥꯛꯄꯤꯔꯒꯗꯤ we can prevent from the COVID. ꯑꯗꯨꯅ ꯀꯣꯚꯤꯗ ꯍꯥꯏꯁꯤ ꯉꯁꯤ ꯑꯩ ꯄꯣꯖꯤꯇꯤꯚ ꯑꯣꯏ, ꯑꯩꯁꯨ ꯑꯩ ꯀꯣꯚꯤꯗꯀꯤ ꯚꯤꯛꯇꯤꯝꯅꯤ꯫ I was positive, but I'm cured and I'm doing whatever, I'm running here and there to serve the peoples. ꯀꯩꯁꯨ ꯀꯤꯅꯤꯡꯉꯥꯏ ꯂꯩꯇꯦ꯫ ꯇꯧꯕꯇꯕꯨ ꯈꯤꯇꯪ ꯍꯛꯆꯥꯡ ꯅꯨꯡꯉꯥꯏꯔꯛꯇꯕ ꯃꯇꯝꯗ ꯇꯦꯁ ꯇꯧꯊꯣꯛꯁꯦ꯫ ꯇꯦꯁ ꯇꯧꯊꯣꯛꯑ ꯃꯇꯨꯡꯗ ꯒꯨꯂꯤ ꯆꯥꯁꯦ, ꯍꯤꯗꯥꯛ ꯆꯥꯁꯦꯕ, ꯃꯤ ꯎꯅꯒꯨꯝꯁꯦ, ꯑꯥꯏꯁꯣꯂꯦꯁꯟ ꯇꯧꯁꯦ꯫ ꯑꯗꯒꯤ ꯑꯃꯅ home isolation, we should be very careful. Manipur as a whole, ꯑꯩꯈꯣꯏꯒꯤ ꯂꯩꯔꯤꯕ ꯌꯨꯝꯂꯩ ꯀꯩꯔꯩꯁꯤ ꯀꯥ ꯑꯃꯒ ꯀꯥ ꯑꯃꯒꯁꯦ ꯌꯥꯝꯅ ꯂꯥꯞꯅ, ꯁ꯭ꯄꯦꯁ ꯂꯩꯇꯦ꯫ ꯑꯗꯨꯅ if someone infected in a family, ꯃꯥꯒꯤ ꯂꯩꯔꯤꯕ ꯂꯤꯚꯤꯡ ꯔꯨꯝ ꯁ꯭ꯇꯦꯟꯗꯔ ꯃꯥꯏ ꯀꯥꯗꯨ ꯂꯥꯞꯅꯗ꯭ꯔꯒꯗꯤ, ꯍꯣꯝ ꯑꯥꯏꯁꯣꯂꯦꯁꯟꯅꯦꯅ ꯀꯥ ꯅꯛꯅꯕꯗ ꯁꯤꯗ ꯑꯃ ꯂꯩꯔꯕ, ꯁꯤꯗ ꯑꯃ ꯂꯩꯔꯒꯗꯤ ꯌꯥꯔꯣꯏ꯫ ꯑꯗꯨꯅ ꯑꯩꯅ ꯑꯣꯅꯔꯦꯕꯜ MLAꯁꯤꯡꯗ ꯑꯗꯨꯒ ꯂꯤꯗꯔꯁꯤꯡꯗ ꯑꯩꯅ ꯍꯥꯏꯅꯤꯡꯕꯁꯤ, ꯍꯣꯝ ꯑꯥꯏꯁꯣꯂꯦꯁꯟ ꯌꯥꯔꯤꯈꯩ ꯌꯨꯝꯗꯨ ꯀꯥ ꯃꯊꯪ ꯃꯊꯪ ꯆꯥꯎ ꯆꯥꯎꯅ ꯂꯩꯈꯤꯕ ꯑꯣꯏꯔꯗꯤ ꯍꯣꯝ ꯑꯥꯏꯁꯣꯂꯦꯁꯟ ꯌꯥꯔꯦ꯫ ꯑꯗꯨꯒ ꯀꯥ ꯅꯛꯅꯕ ꯌꯨꯝ ꯃꯆꯥꯗ ꯑꯣꯏꯔꯒꯗꯤ ꯍꯣꯝ ꯑꯥꯏꯁꯣꯂꯦꯁꯟ ꯇꯧꯕꯤꯒꯅꯨ꯫ ꯑꯩꯈꯣꯏꯒꯤ CCC, Covid care ꯁꯦꯟꯇꯔꯗ ꯄꯨꯈꯠꯂꯒ ꯊꯝꯕꯤꯌꯣ꯫ ꯑꯗꯨ ꯑꯣꯏꯔꯒꯗꯤ ꯑꯩꯈꯣꯏ ꯁꯟꯗꯣꯛꯄꯗꯒꯤ ꯊꯤꯡꯕ ꯉꯝꯅꯦꯕ꯫ ꯑꯗꯨꯅ ꯌꯥꯔꯒꯗꯤ ꯌꯨꯝ, ꯑꯗꯨꯅꯅꯦ ꯑꯩꯅ ꯗꯥꯛꯇꯔꯁꯤꯡ, both DC, I want to request, CMOs, ꯅꯈꯣꯏꯒꯤ ꯗꯣꯛꯇꯔ, ꯅꯈꯣꯏꯒꯤ ꯅꯔꯁꯦꯁ ꯃꯌꯥꯝꯗꯣ ꯌꯨꯝ ꯌꯨꯝꯗ ꯊꯥꯎ꯫ ꯍꯣꯝ ꯑꯥꯏꯁꯣꯂꯦꯁꯟꯒꯤ ꯂꯩꯔꯤꯕ ꯃꯤꯁꯤꯡꯗꯨꯒꯤ ꯃꯣꯏꯒꯤ ꯂꯩꯐꯝ ꯌꯦꯡꯍꯜꯂꯨ꯫ ꯔꯨꯝ ꯃꯥ ꯂꯩꯔꯤꯁꯦ ꯀꯌꯥꯝ ꯂꯩ, ꯃꯥꯒꯤ ꯔꯨꯝꯗꯨꯒꯤ ꯅꯥꯀꯟꯗ ꯀꯅꯥ ꯂꯩ, ꯇꯣꯏꯂꯦꯠ ꯄꯨꯟꯕ꯭ꯔꯥ ꯄꯨꯟꯗꯕ꯭ꯔꯥ, ꯁꯤꯒꯨꯝꯕ ꯃꯌꯥꯝ ꯑꯃ꯫ ꯑꯗꯔꯋꯥꯏꯁ ꯁꯟꯗꯣꯔꯛꯄ ꯊꯤꯡꯕ ꯉꯝꯃꯣꯏ꯫ ꯑꯗꯨꯅ ꯍꯣꯝ ꯑꯥꯏꯁꯣꯂꯦꯁꯟꯗ ꯃꯥꯒꯤ ꯂꯩꯐꯝ ꯅꯥꯇꯩ ꯆꯥꯗ꯭ꯔꯗꯤ, ꯀꯥ ꯁꯦꯄꯔꯦꯠ ꯑꯣꯏꯗ꯭ꯔꯒꯗꯤ, ꯇꯣꯏꯂꯦꯠ ꯁꯦꯄꯔꯦꯠ ꯑꯣꯏꯗ꯭ꯔꯒꯗꯤ, take her or him to the COVID care center.